ꯉꯁꯤꯒꯤ ꯁꯥꯟꯅꯕ কিতা লেখা আছে? কিতা লেখা আছে? ꯀꯪꯂꯥꯁꯥ ꯀꯥꯡꯈꯨꯠ ꯑꯃꯁꯨꯡ ꯂꯥꯏꯕꯧ ꯀꯥꯡꯈꯨꯠ ꯁꯤꯠ ꯕꯣꯜ꯫ ꯀꯪꯂꯥꯁꯥꯅ ꯇꯣꯁ ꯉꯝꯗꯅ ꯀꯥꯞꯄꯒꯤ ꯂꯧꯈ꯭ꯔꯦ꯫ তারপরে ꯀꯅꯥ ꯀꯅꯥꯅ ꯀꯗꯥꯏꯗ ꯐꯝꯕꯤꯔꯤꯕ? ꯑꯍꯥꯟꯕꯗ ꯀꯪꯂꯥꯁꯥ ꯀꯥꯡꯈꯨꯠꯀꯤ ꯃꯇꯥꯏ ꯑꯆꯧꯕꯗ ꯂꯩꯔꯤꯁꯦ ꯃꯃꯤꯡ ꯀꯔꯤꯅꯣ? ꯃꯇꯥꯏ ꯑꯆꯧꯕꯗ ꯔꯣꯟꯖꯤꯠ꯫ ꯃꯇꯥꯏ ꯃꯊꯪ ꯁꯝꯅꯔꯛꯄꯗ ꯕꯤꯁ꯭ꯋꯖꯤꯠ꯫ ꯑꯍꯥꯟꯕꯃꯛꯇ ꯉꯁꯤꯒꯤ ꯁꯥꯟꯅꯕꯒꯤ ꯀꯪꯂꯥꯁꯥ ꯀꯥꯡꯈꯨꯠꯅ ꯇꯣꯁ ꯉꯝꯗꯨꯅ ꯀꯥꯞꯄ ꯁꯦꯝ ꯁꯥꯔꯤ꯫ ꯌꯦꯠꯇ ꯁꯥꯟꯅꯔꯤꯕ ꯔꯤꯄꯣꯟ, ꯔꯤꯄꯣꯟ, ꯔꯤꯄꯣꯟ꯫ ꯇꯥꯔꯦ꯫ ꯄꯥꯜꯂꯦ ꯍꯥꯏꯔꯤꯁꯤꯅꯦ꯫ ꯈꯨꯕꯥꯛ ꯈꯨꯕꯤꯔꯛꯏ ꯃꯈꯨꯠꯇꯨꯒ ꯑꯩꯈꯣꯏ ꯄꯥꯜꯂꯕ ꯑꯩꯈꯣꯏ ꯆꯦ ꯅꯨꯡꯅ ꯎꯗꯕꯅ ꯄꯥꯟꯈꯤꯗꯦ꯫ ꯃꯊꯪꯗ ꯔꯤꯇꯥ, ꯆꯐꯣꯏꯇꯥꯟꯕ ꯑꯣꯏꯗ ꯁꯥꯟꯅꯔꯤꯕ ꯑꯗꯨꯒꯨꯝꯂꯕ ꯀꯥꯞꯈꯤ, ꯄꯥꯟꯈꯤꯗꯦ꯫ ꯃꯊꯪꯗ ꯕꯤꯀꯥꯁ, ꯂꯥꯡꯖꯩꯗ ꯁꯥꯟꯅꯔꯤꯕ ꯕꯤꯀꯥꯁ, ꯀꯪꯂꯥꯁꯥ ꯀꯥꯡꯈꯨꯠꯀꯤ ꯑꯍꯥꯟꯕ ꯆꯐꯣꯏ ꯇꯥꯟꯕ, ꯆꯐꯣꯏꯁꯦ ꯃꯥꯏ ꯃꯤꯡꯗ ꯂꯧꯈꯠꯂꯒꯦ ꯍꯥꯏꯕꯒꯤ ꯋꯥꯈꯜꯗ ꯑꯍꯥꯟꯕ ꯆꯐꯣꯏꯁꯦ ꯕꯤꯀꯥꯁ ꯐꯖꯅ ꯁꯦꯝ ꯁꯥꯔꯤ꯫ ꯌꯦꯡꯉꯁꯤ ꯃꯌꯥꯝꯅ, ꯑꯗꯨꯕꯨ ꯄꯥꯟꯕ ꯉꯝꯈꯤꯗꯦ꯫ ꯃꯊꯪ ꯃꯊꯪ ꯀꯥꯞꯄꯗ ꯄꯥꯜꯂꯛꯇꯕꯗ ꯅꯣꯌꯣꯟ ꯂꯦꯞꯈꯠꯈ꯭ꯔꯦ꯫ ꯃꯇꯥꯏ ꯈꯨꯖꯤꯗ ꯄꯟꯊꯥꯗꯅ ꯁꯥꯟꯅꯔꯤ ꯅꯣꯌꯣꯟ꯫ ꯌꯦꯡꯉꯁꯤ, ꯀꯪꯂꯥꯖꯥꯡꯈꯥꯡꯒꯤ ꯑꯍꯥꯟꯕ ꯆꯠꯄꯁꯤ ꯀꯅꯥꯅ ꯂꯧꯈꯠꯂꯒꯦ ꯍꯥꯏꯕ ꯁꯦꯝ ꯁꯥꯔꯤ ꯅꯣꯌꯣꯟ꯫ ꯌꯥꯝ ꯐꯖꯅ ꯀꯥꯞꯁꯟꯈꯤ꯫ ꯑꯗꯨꯕꯨ ꯃꯈꯨꯠꯇ ꯆꯠꯈꯤ, ꯄꯥꯟꯈꯤꯗꯦ꯫ ꯃꯊꯪꯗ ꯀꯦꯞꯇꯦꯟ ꯃꯇꯥꯏ ꯈꯨꯖꯤꯒꯤ ꯃꯅꯥꯛꯇ ꯂꯝꯊꯥ ꯇꯥꯟꯕꯗ ꯁꯥꯟꯅꯔꯤꯕ ꯀꯦꯞꯇꯦꯟ ꯔꯥꯖꯦꯟ꯫ ꯃꯊꯪ ꯃꯊꯪ ꯀꯥꯞꯄꯗ ꯄꯥꯜꯂꯛꯇꯕꯗ ꯌꯥꯝꯅ ꯂꯨꯁꯜꯂꯛꯄ ꯃꯇꯥꯡꯅꯤ꯫ ꯑꯩꯗꯤ ꯄꯥꯟꯗꯕ ꯌꯥꯗꯦ, ꯀꯦꯞꯇꯦꯟꯅꯤ ꯍꯥꯏꯕꯒꯤ ꯋꯥꯈꯜꯗ ꯌꯥꯝꯅ ꯆꯠꯄꯩꯁꯦ ꯃꯨꯟꯅꯒꯤ ꯑꯣꯏꯅ ꯀꯥꯞꯁꯟꯗꯦ, ꯁꯦꯝ ꯁꯥꯔꯤ꯫ ꯀꯥꯞꯁꯟꯈ꯭ꯔꯦ꯫ ꯆꯠꯈ꯭ꯔꯦ, ꯆꯠꯈ꯭ꯔꯦ ꯏꯅꯥꯎ꯫ ꯆꯠꯈ꯭ꯔꯦ ꯏꯅꯥꯎ꯫ ꯃꯊꯪꯗ ꯆꯠꯈ꯭ꯔꯦ ꯏꯅꯥꯎ ꯋꯥꯠꯂꯤꯕꯁꯦ꯫ ꯍꯧꯖꯤꯛꯇ ꯍꯥꯏꯈꯤꯕꯗꯤ ꯀꯩꯅꯣꯗ ꯃꯇꯥꯏꯗ ꯁꯥꯟꯅꯩ ꯔꯟꯖꯤꯠ꯫ ꯕꯤꯁ꯭ꯋꯖꯤꯠ꯫ ꯆꯠꯈ꯭ꯔꯦ ꯊꯥꯗꯣꯛꯈ꯭ꯔꯕ? ꯆꯠꯈ꯭ꯔꯦ ꯅꯥꯝꯃ ꯄꯥꯜꯂꯝꯃꯒ ꯀꯪꯂꯥꯁꯥ ꯀꯥꯡꯊꯥꯔꯦ꯫ ꯂꯥꯏꯟꯊꯧ ꯀꯥꯡꯈꯨꯜ ꯁꯤꯠꯕꯣꯜꯅ ꯍꯧꯖꯤꯛ ꯀꯥꯞꯄꯩ ꯁꯦꯝ ꯁꯥꯔꯤ, ꯀꯥꯡꯊꯥꯔꯦ꯫ ꯍꯧꯖꯤꯛ ꯂꯥꯏꯟꯊꯧ ꯀꯥꯡꯈꯨꯜꯒꯤ ꯁꯤꯠꯕꯣꯜꯒꯤ ꯀꯥꯞꯄꯩ ꯁꯦꯝ ꯁꯥꯔꯤ, ꯀꯥꯞꯈ꯭ꯔꯕ? ꯂꯥꯁꯇ ꯀꯥꯞꯈ꯭ꯔꯦ, ꯄꯥꯜꯍꯧꯗꯦ꯫ ꯃꯊꯪꯗ ꯆꯨꯔꯥꯟꯖꯤꯠ꯫ ꯂꯥꯟꯖꯦꯒꯤ ꯒꯦꯠꯇ ꯁꯥꯟꯅꯔꯤꯕ ꯆꯨꯔꯥꯟꯖꯤꯠ ꯆꯠꯈ꯭ꯔꯦ ꯅꯥꯝꯃꯁꯦ ꯃꯥꯅ ꯍꯥꯟꯅ ꯄꯥꯜꯂꯒꯦ ꯍꯥꯏꯕꯒꯤ ꯋꯥꯈꯜꯗ ꯀꯥꯞꯁꯟꯈꯤ, ꯑꯗꯨꯕꯨ ꯄꯥꯟꯕ ꯉꯝꯈꯤꯗꯦ꯫ ꯃꯊꯪ ꯃꯊꯪ ꯀꯥꯞꯄꯗ ꯄꯥꯜꯂꯛꯇꯕꯗ ꯔꯥꯖꯦꯟ ꯆꯠꯈ꯭ꯔꯦ ꯅꯥꯝꯃ ꯑꯩꯒꯤ ꯃꯤꯡꯗ ꯍꯥꯟꯅ ꯂꯧꯈꯠꯂꯒꯦ, ꯉꯁꯤꯗꯤ ꯁꯨꯄꯔ 6 ꯔꯥꯎꯟꯒꯤ ꯑꯍꯥꯟꯕ ꯆꯠꯄꯩꯁꯦ ꯑꯩꯒꯤ ꯂꯧꯔꯒꯦ ꯍꯥꯏꯕꯒꯤ ꯋꯥꯈꯜꯗ ꯆꯠꯈ꯭ꯔꯦ ꯃꯨꯟꯅ ꯌꯦꯡꯅ ꯀꯥꯞꯁꯤꯜꯂꯛꯏ꯫ ꯆꯠꯈ꯭ꯔꯦ꯫ ꯔꯥꯖꯦꯟꯒꯤ ꯃꯃꯤꯡꯗ ꯑꯍꯥꯟꯕ ꯆꯠꯈ꯭ꯔꯦ ꯂꯥꯏꯅꯤꯡꯊꯧ ꯀ꯭ꯂꯥꯁꯤꯛ ꯁ꯭ꯄꯣꯔꯠꯁꯀꯤ꯫ ꯃꯊꯪꯗ ꯆꯠꯈ꯭ꯔꯦ, ꯂꯥꯕ ꯋꯥꯠꯂꯤꯕꯁꯤ ꯁꯨꯍꯜꯂꯒꯦ ꯍꯥꯏꯕꯒꯤ ꯋꯥꯈꯜꯗ ꯑꯥꯅꯟꯗ, ꯀꯦꯞꯇꯦꯟ ꯑꯥꯅꯟꯗ꯫ ꯆꯠꯄꯁꯤ ꯁꯨꯍꯜꯂꯒꯦ, ꯄꯥꯟꯖꯜꯁꯦ ꯍꯥꯞꯍꯜꯂꯒꯦ, ꯉꯝꯗꯕ ꯌꯥꯗꯦ ꯍꯥꯏꯕꯒꯤ ꯋꯥꯈꯜꯗ ꯀꯦꯞꯇꯦꯟ ꯑꯥꯅꯟꯗ꯫ ꯐꯖꯩ, ꯐꯖꯩ꯫ ꯑꯗꯨꯕꯨ ꯄꯥꯟꯕ ꯉꯝꯈꯤꯗꯦ꯫ ꯃꯊꯪꯗ ꯍꯣꯔꯤꯂꯥꯜ ꯃꯇꯥꯏ ꯈꯨꯗꯤꯡꯗ ꯄꯟ ꯇꯥꯟꯕꯗ ꯁꯥꯟꯅꯔꯤ ꯉꯁꯤ ꯍꯣꯔꯤꯂꯥꯜ꯫ ꯌꯦꯡꯉꯁꯤ ꯍꯣꯔꯤꯂꯥꯜꯒꯤ ꯆꯠꯄꯩ ꯇꯥꯟꯕ, ꯆꯠꯄꯁꯦ ꯁꯨꯍꯜꯂꯒꯦ ꯍꯥꯏꯕꯒꯤ ꯋꯥꯈꯜꯗ ꯆꯞ ꯌꯨꯡꯅ ꯄꯨꯛꯅꯤꯡ ꯆꯪꯅ ꯈꯜꯂꯗꯅ ꯀꯥꯞꯁꯤꯟꯕꯒꯤ ꯁꯦꯝ ꯁꯥꯔꯤ ꯍꯣꯔꯤꯂꯥꯜ꯫ ꯐꯖꯩ, ꯐꯖꯩ, ꯐꯖꯩ꯫ ꯑꯗꯨꯕꯨ ꯑꯣꯏꯔꯝꯗ ꯍꯩ ꯊꯩꯔ ꯊꯩꯔ ꯂꯥꯛꯁꯤꯜꯂꯤ꯫ ꯃꯊꯪ ꯃꯊꯪ ꯀꯥꯞꯄꯛꯄꯗ ꯄꯥꯜꯂꯛꯇꯕꯗ ꯑꯅꯧꯇꯣꯟ, ꯃꯇꯥꯏ ꯑꯆꯧꯕꯗ ꯄꯟ ꯇꯥꯟꯕꯗ ꯁꯥꯟꯅꯔꯤꯕ ꯑꯅꯧꯇꯣꯟ꯫ ꯄꯥꯟꯗꯕ ꯌꯥꯗꯦ, ꯆꯐꯩ ꯅꯥꯝꯃ ꯋꯥꯠꯂꯤ, ꯁꯥꯟꯅꯔꯣꯏ ꯁꯨꯃꯥꯏꯅ ꯂꯩꯔꯛꯇꯔꯦ ꯍꯥꯏꯕꯒꯤ ꯋꯥꯈꯜꯗ ꯑꯅꯧꯇꯣꯟ, ꯃꯇꯥꯏ ꯑꯆꯧꯕꯗ ꯄꯟ ꯇꯥꯟꯕꯗ ꯁꯥꯟꯅꯔꯤꯕ ꯆꯐꯩ ꯅꯥꯝꯃ ꯋꯥꯠꯂꯤꯕꯁꯦ ꯃꯥꯏ ꯃꯤꯡꯗ ꯂꯧꯈꯠꯂꯒꯦ ꯍꯥꯏꯕꯒꯤ ꯋꯥꯈꯜꯗ ꯀꯥꯞꯁꯟꯈꯤ꯫ ꯑꯗꯨꯕꯨ ꯌꯦꯠꯇ ꯍꯥꯏꯖꯈꯤ, ꯄꯥꯟꯕ ꯉꯝꯈꯤꯗꯦ꯫ ꯄꯟ ꯉꯥꯛꯄꯗ ꯁꯥꯟꯅꯔꯤꯕ ꯃꯇꯥꯏ ꯑꯆꯧꯕꯒꯤ ꯃꯅꯥꯛꯇ ꯔꯤꯄꯣꯟ꯫ ꯆꯐꯩ ꯅꯥꯝꯃ ꯋꯥꯠꯂꯤꯕꯁꯦ ꯁꯨꯍꯜꯂꯒꯦ ꯍꯥꯏꯕꯒꯤ ꯋꯥꯈꯜꯗ ꯆꯞ ꯌꯨꯡꯅ ꯈꯜꯂꯗꯅ ꯆꯐꯩ ꯌꯦꯡꯅ ꯀꯥꯞꯁꯤꯜꯂꯕꯒꯤ ꯁꯦꯝ ꯁꯥꯔꯤ꯫ ꯀꯥꯞꯁꯟꯈ꯭ꯔꯦ꯫ ꯑꯗꯨꯕꯨ ꯂꯧꯗꯦ, ꯀꯥꯡ ꯊꯥꯔꯦ, ꯀꯥꯡ ꯑꯣꯟꯅꯔꯦ꯫ ꯆꯐꯩ ꯅꯥꯝꯃ ꯅꯥꯝꯃ ꯄꯥꯜꯂꯗꯅ ꯀꯥꯡ ꯊꯥꯗꯔꯦ꯫ ꯔꯤꯄꯣꯟ꯫ ꯔꯤꯄꯣꯟ꯫ ꯂꯥꯡꯖꯩꯒꯤ ꯌꯦꯠꯇ ꯆꯐꯩ ꯇꯥꯟꯕꯗ ꯁꯥꯟꯅꯔꯤꯕ ꯔꯤꯄꯣꯟ꯫ ꯆꯐꯩ ꯅꯥꯝꯃ ꯋꯥꯠꯂꯤꯕꯁꯦ ꯁꯨꯍꯜꯂꯒꯦ ꯍꯥꯏꯕꯒꯤ ꯋꯥꯈꯜꯗ ꯀꯥꯞꯁꯟꯈꯤ꯫ ꯑꯗꯨ ꯄꯥꯟꯕ ꯉꯝꯈꯤꯗꯦ꯫ ꯃꯊꯪꯗ ꯂꯥꯡꯖꯩꯒꯤ ꯑꯣꯏꯗ ꯁꯥꯟꯅꯔꯤꯕ ꯙ꯭ꯔꯤꯇ꯫ ꯑꯩꯅ ꯍꯦꯛ ꯁꯨꯍꯜꯂꯒꯦ ꯍꯥꯏꯕꯒꯤ ꯋꯥꯈꯜꯗ ꯙ꯭ꯔꯤꯇ꯫ ꯆꯐꯩ ꯅꯥꯝꯃ ꯋꯥꯠꯂꯤꯕꯁꯦ ꯑꯩ ꯁꯨꯍꯜꯂꯒꯦ ꯍꯥꯏꯕꯒꯤ ꯋꯥꯈꯜꯗ ꯁꯦꯝ ꯁꯥꯔꯤ꯫ ꯀꯥꯞꯁꯟꯈ꯭ꯔꯦ꯫ ꯄꯥꯜꯂꯦ, ꯁꯨꯔꯦ꯫ ꯆꯐꯩ ꯁꯨꯔꯦ, ꯀꯪꯂꯥꯁꯥ ꯀꯥꯡꯈꯨꯜꯒꯤ ꯑꯍꯥꯟꯕ ꯆꯐꯩ ꯁꯨꯔꯦ, ꯑꯍꯥꯟꯕ ꯄꯥꯟꯖꯜꯒꯤ꯫